ꯑꯍꯥꯟꯕꯃꯛꯇꯗ ꯂꯥꯏꯅꯤꯡꯊꯧ ꯁ꯭ꯇꯣꯔꯤ ꯆꯦꯅꯦꯜꯅ ꯃꯤꯌꯥꯝꯕꯨ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯂꯦ ꯊꯥꯡꯖ ꯇꯔꯦꯠꯀꯤ 10ꯁꯨꯕ ꯁꯔꯨꯛ꯫ ꯃꯈꯣꯏꯅ ꯂꯝꯄꯥꯛ ꯑꯗꯨꯗꯒꯤ ꯊꯣꯛꯈꯤꯕꯒ ꯁꯤꯜꯂꯝꯕ ꯅꯨꯡꯁꯤꯠ, ꯑꯈꯥꯛ ꯑꯔꯥꯎ ꯉꯥꯡꯂꯝꯕ ꯀꯌꯥꯗꯣ ꯂꯣꯏꯅꯃꯛ ꯎꯟꯋꯥꯏꯒꯨꯝꯅ ꯇꯨꯃꯤꯟꯅ ꯂꯩꯈ꯭ꯔꯦ꯫ ꯊꯥꯅꯤꯜꯅ, "ꯏꯇꯥꯎ, ꯃꯁꯤꯗꯤ ꯀꯔꯝ ꯇꯧꯁꯤꯒꯦ? ꯑꯆꯝꯕ ꯃꯐꯝ ꯑꯃꯗꯤ ꯑꯣꯏꯗ꯭ꯔꯁꯦ꯫" ꯄꯥꯏꯈꯣꯝꯕꯅ, "ꯏꯇꯥꯎ, ꯑꯩꯁꯨ ꯃꯗꯨꯅꯤ ꯈꯜꯂꯤꯕꯁꯦ꯫ ꯀꯔꯤ ꯄꯥꯝꯕꯩ ꯁꯤꯖꯤꯟꯅꯔꯒ ꯑꯩꯈꯣꯏꯅ ꯁꯒꯣꯜ ꯐꯥꯁꯤꯒꯦꯗꯣ?" ꯊꯥꯅꯤꯜꯅ, "ꯏꯇꯥꯎ, ꯑꯩꯗꯤ ꯋꯥꯈꯜꯒ ꯑꯃꯠꯇ ꯊꯣꯛꯇ꯭ꯔꯦꯍꯦ꯫ ꯏꯇꯥꯎꯅ ꯀꯔꯤ ꯇꯧꯁꯤꯒꯦꯗꯣ ꯃꯨꯟꯅ ꯈꯟꯕꯤꯔꯣ꯫" ꯄꯥꯏꯈꯣꯝꯕꯅ ꯉꯥꯏꯍꯥꯛ ꯃꯨꯟꯅ ꯈꯜꯂꯕꯒꯤ ꯇꯨꯡꯗ ꯄꯥꯏꯈꯣꯝꯕꯅ, "ꯏꯇꯥꯎ ꯊꯥꯅꯤꯜ, ꯏꯕꯥꯅꯤꯃꯛ ꯁꯛ ꯎꯗꯅꯕ ꯆꯪꯂꯁꯤ, ꯑꯗꯨꯒ ꯐꯥꯔꯁꯤ ꯁꯒꯣꯜ ꯑꯅꯤꯗꯪ꯫" ꯊꯥꯅꯤꯜꯅ, "ꯏꯇꯥꯎ, ꯑꯗꯨꯕꯨ ꯌꯥꯒꯗ꯭ꯔꯥꯅꯦ? ꯁꯒꯣꯜ ꯍꯥꯏꯕ ꯖꯤꯕꯁꯤꯡꯁꯦ ꯈꯣꯌꯨꯝ ꯂꯥꯏ ꯐꯥꯎꯕ ꯎꯕ ꯉꯝꯂꯤꯕꯅꯤ, ꯅꯠꯇ꯭ꯔꯥꯅꯦ? ꯑꯗꯨꯒ ꯑꯩꯈꯣꯏꯅ ꯃꯥꯡꯂꯒ ꯆꯪꯂꯨꯔꯁꯨ ꯃꯈꯣꯏꯅ ꯈꯪꯈ꯭ꯔꯕꯗꯤ, ꯎꯈ꯭ꯔꯕꯗꯤ ꯑꯩꯈꯣꯏ ꯑꯅꯤ ꯀꯌꯥ ꯅꯥꯇꯩ ꯆꯥꯔꯔꯣꯏꯍꯦ ꯏꯕꯣ꯫" ꯄꯥꯏꯈꯣꯝꯕꯅ, "ꯏꯇꯥꯎ, ꯅꯥꯇꯩ ꯆꯥꯕ ꯆꯥꯗꯕ ꯑꯃꯨꯛꯇꯪ ꯇꯧꯔꯒ ꯌꯦꯡꯂꯁꯤ꯫ ꯃꯗꯨ ꯅꯠꯇꯅ ꯀꯔꯤ ꯇꯧꯅꯤ? ꯑꯩ ꯒ꯭ꯌꯥꯟ ꯇꯥꯗ꯭ꯔꯦ꯫" ꯊꯥꯅꯤꯜꯅ, "ꯐꯔꯦ, ꯌꯦꯡꯂꯁꯤ ꯑꯗꯨꯃꯥꯏꯅ꯫" ꯃꯈꯣꯏ ꯑꯅꯤꯗꯣ ꯃꯥꯡꯅꯅꯕ ꯂꯥꯏꯔꯣꯟꯗꯣ ꯈꯨꯕꯤ ꯃꯔꯨꯗ ꯁꯣꯟꯖꯤꯜꯂꯒ ꯂꯝꯄꯥꯛ ꯃꯌꯥꯏ ꯇꯝꯅ ꯆꯪꯁꯤꯜꯂꯛꯂꯦ꯫ ꯁꯒꯣꯜꯁꯤꯡꯗꯣ ꯑꯃꯨꯛ ꯀꯟꯅ ꯀꯟꯅ ꯈꯣꯡꯕ ꯍꯧꯔꯛꯂꯦ꯫ ꯃꯃꯥꯡꯒꯤ ꯃꯈꯣꯡ ꯑꯅꯤꯁꯤꯡꯗꯣ ꯋꯥꯡꯅ ꯋꯥꯡꯅ ꯊꯥꯡꯒꯠꯇꯨꯅ ꯀꯟꯅ ꯀꯟꯅ ꯈꯣꯡꯅꯔꯤ꯫ ꯃꯇꯝꯗꯨꯃꯛꯇꯗ ꯄꯥꯏꯈꯣꯝꯕꯅ ꯂꯥꯞꯅ ꯁꯒꯣꯜ ꯑꯃ ꯄꯥꯏꯔꯛꯂꯤꯕꯗꯨ ꯎꯔꯦ꯫ ꯃꯗꯨ ꯎꯕꯗ ꯄꯥꯏꯈꯣꯝꯕꯅ ꯇꯞꯅ, "ꯏꯇꯥꯎ, ꯏꯕꯨꯙꯧ ꯃꯥꯔꯖꯤꯡꯒꯤ ꯈꯣꯡꯅꯦꯠꯁꯥ ꯁꯃꯥꯗꯣꯟ ꯑꯌꯥꯡꯕ ꯄꯥꯏꯔꯛꯂꯤꯁꯦ ꯌꯦꯡꯉꯨꯅꯦ꯫" ꯊꯥꯅꯤꯜ ꯃꯃꯥꯏꯗꯣ ꯇꯞꯅ ꯑꯣꯟꯊꯣꯛꯂꯛꯄꯗ ꯎꯔꯦ, ꯂꯥꯞꯅ ꯁꯒꯣꯜ ꯑꯗꯨꯅ ꯄꯥꯏꯔꯛꯄꯗꯣ꯫ ꯃꯈꯣꯏ ꯑꯅꯤꯗꯣ ꯉꯥꯏꯍꯥꯛ ꯆꯠꯊꯣꯛꯂꯒ ꯂꯩꯔꯤ꯫ ꯈꯣꯌꯨꯝꯒꯤ ꯈꯣꯡꯅꯦꯠꯁꯥ ꯁꯃꯗꯣꯟ ꯑꯌꯥꯡꯕꯗꯤ ꯂꯥꯏꯒꯨꯝꯕꯅꯤ, ꯈꯪꯗꯕ ꯎꯗꯕ ꯂꯩꯇꯕꯅꯤ ꯈꯟꯗꯨꯅ ꯁꯃꯗꯣꯟ ꯑꯌꯥꯡꯕ ꯍꯧꯖꯤꯛꯇꯤ ꯃꯥꯂꯦꯝ ꯂꯩꯃꯥꯏ ꯊꯛꯇ ꯈꯣꯡꯅꯦꯠꯅꯈ꯭ꯔꯦ꯫ ꯑꯗꯨꯒ ꯍꯧꯔꯤꯕ ꯍꯅꯧꯁꯤꯡꯗꯣ ꯊꯠ ꯊꯠꯇꯅ ꯆꯥꯔꯤ꯫ ꯑꯗꯨꯕꯨ ꯃꯍꯥꯛ ꯇꯥꯏꯕꯪ ꯃꯤꯑꯣꯏꯕꯒꯤ ꯁꯃꯤꯜ ꯐꯪꯕ ꯍꯧꯔꯛꯂꯦ꯫ ꯁꯃꯗꯣꯟ ꯑꯌꯥꯡꯕꯅ ꯃꯃꯥꯏꯗꯣ ꯀꯣꯏꯂꯩ ꯂꯩꯗꯨꯅ ꯌꯦꯡꯂꯛꯄꯗ, ꯇꯥꯏꯕꯪ ꯃꯤ ꯑꯅꯤꯈꯛꯅ ꯂꯨꯝꯗꯨꯅ ꯂꯩꯔꯤꯕ ꯃꯈꯣꯏꯅ ꯂꯥꯛꯄꯒꯤ ꯃꯔꯝ ꯄꯨꯝꯕ ꯈꯪꯂꯗꯨꯅ, ꯃꯥꯒꯤ ꯃꯅꯥꯏ ꯑꯣꯏꯔꯤꯕ ꯁꯒꯣꯜꯁꯤꯡꯗ ꯑꯁꯨꯝꯅ ꯍꯥꯏꯔꯛꯂꯤ, "ꯇꯤꯜꯂꯤꯕ ꯁꯒꯣꯜ ꯄꯨꯝꯅꯃꯛ, ꯄꯨꯟꯅ ꯇꯥꯔꯣ, ꯑꯩ ꯋꯥ ꯈꯔ ꯍꯥꯏꯒꯦ꯫ ꯂꯥꯛꯂꯤꯕ ꯇꯥꯏꯕꯪ ꯃꯤ ꯑꯅꯤꯁꯦ ꯑꯆꯝꯕ ꯇꯥꯏꯕꯪ ꯃꯤ ꯑꯃꯗꯤ ꯅꯠꯇꯦ꯫ ꯂꯥꯏꯅꯤꯡꯊꯧ ꯁꯅꯥꯃꯍꯤꯒꯤ ꯃꯇꯤꯛ ꯂꯩꯕ ꯇꯝꯕ ꯅꯨꯄꯥ ꯑꯅꯤꯈꯛꯅꯤ꯫ ꯑꯗꯨꯅ ꯅꯈꯣꯏꯒꯤ ꯃꯔꯛꯇꯒꯤ ꯁꯒꯣꯜ ꯑꯅꯤꯈꯛ ꯇꯝꯕ ꯑꯅꯤꯁꯤꯒꯤ ꯁꯥꯗꯣꯡ ꯑꯣꯏꯍꯜꯂꯨ꯫ ꯅꯈꯣꯏꯁꯨ ꯂꯥꯏꯅꯤꯡꯊꯧ ꯏꯄꯥꯒꯤ ꯀꯨꯝꯍꯩꯒꯤꯗꯃꯛ ꯁꯥꯈꯤꯕꯅꯤ, ꯌꯥꯔꯧ ꯁꯒꯣꯜ ꯑꯩꯈꯣꯏꯁꯦ꯫" ꯁꯒꯣꯜꯁꯤꯡꯗꯨꯅꯁꯨ ꯍꯣꯏ ꯍꯥꯏꯗꯨꯅ ꯈꯨꯝꯂꯤ꯫ ꯁꯃꯗꯣꯟ ꯑꯌꯥꯡꯕ ꯉꯥꯏꯍꯥꯛ ꯁꯖꯤꯛ ꯍꯥꯅꯧ ꯆꯥꯔꯝꯂꯒ ꯑꯃꯨꯛ ꯃꯥꯔꯖꯤꯡ ꯆꯤꯡ ꯇꯝꯅ ꯑꯃꯨꯛꯇꯪ ꯈꯨꯃꯥꯡ ꯑꯅꯤ ꯊꯥꯡꯒꯠꯇꯨꯅ ꯈꯣꯡꯂꯝꯂꯒ ꯄꯥꯏꯗꯨꯅ ꯆꯠꯈ꯭ꯔꯦ꯫ ꯍꯧꯖꯤꯛꯇꯤ ꯃꯈꯣꯏ ꯑꯅꯤꯗꯣ ꯑꯃꯨꯛ ꯆꯪꯁꯤꯜꯂꯛꯇꯨꯅ ꯃꯥꯅ ꯃꯥꯅ ꯄꯥꯝꯖꯕ ꯁꯒꯣꯜꯁꯤꯡ ꯑꯗꯨ ꯊꯤꯔꯗꯨꯅ ꯁꯒꯣꯜ ꯑꯅꯤ ꯐꯥꯈ꯭ꯔꯦ꯫ ꯊꯥꯅꯤꯜꯅ, "ꯀꯝꯗꯧꯏ? ꯐꯥꯔꯦꯗꯅ ꯍꯧꯖꯤꯛꯇꯤ꯫ ꯏꯇꯥꯎ, ꯑꯩꯅ ꯐꯥꯔꯤꯕ ꯁꯒꯣꯜꯁꯦ ꯐꯖꯗ꯭ꯔꯣ?" ꯄꯥꯏꯈꯣꯝꯕ ꯈꯨꯝꯂꯛꯇꯦ꯫ ꯑꯗꯨꯃꯛ ꯃꯥꯅ ꯐꯥꯔꯤꯕ ꯁꯒꯣꯜꯗꯨꯗ ꯌꯦꯡꯗꯨꯅ ꯂꯩꯈ꯭ꯔꯦ꯫ ꯄꯥꯏꯈꯣꯝꯕꯅ ꯐꯥꯔꯤꯕ ꯁꯒꯣꯜꯁꯦ ꯃꯨꯁꯨꯛ ꯃꯨꯏ, ꯆꯥꯎꯕꯁꯨ ꯑꯗꯨꯛꯀꯤ ꯃꯇꯤꯛ ꯆꯥꯎꯏ꯫ ꯊꯥꯅꯤꯜꯅ ꯐꯥꯔꯤꯕꯗꯨꯗꯒꯤ ꯁꯔꯨꯛ ꯑꯃ ꯍꯦꯟꯅ ꯆꯥꯎꯏ꯫ ꯁꯒꯣꯜꯗꯨꯁꯨ ꯑꯗꯨꯃꯛ ꯄꯥꯏꯈꯣꯝꯕꯗ ꯌꯦꯡꯗꯨꯅ ꯂꯩꯔꯤ꯫ ꯄꯥꯏꯈꯣꯝꯕꯅ ꯇꯞꯅ ꯐꯝꯊꯔꯒ ꯁꯒꯣꯜꯗꯨꯕꯨ ꯅꯨꯡꯁꯤꯅ ꯅꯥꯟꯕꯤꯔꯤ꯫ ꯁꯒꯣꯜꯗꯨꯁꯨ ꯄꯥꯏꯈꯣꯝꯕꯕꯨ ꯅꯨꯡꯁꯤꯅ ꯃꯥꯒꯤ ꯃꯄꯨꯅꯤ ꯈꯜꯂꯗꯨꯅ ꯂꯦꯛꯄꯤꯔꯤ꯫ ꯄꯥꯏꯈꯣꯝꯕꯅ, "ꯍꯥꯗ ꯌꯥꯔꯧ ꯁꯒꯣꯜ, ꯅꯪꯒꯤ ꯅꯃꯤꯡꯁꯦ ꯑꯩꯅ ꯉꯁꯤꯗꯒꯤ ꯃꯨꯅ ꯂꯪꯉꯤ ꯍꯥꯏꯗꯨꯅ ꯃꯨꯔꯤꯡꯕ ꯍꯥꯏꯅ ꯊꯣꯜꯂꯕꯅꯤ꯫" ꯁꯒꯣꯜ ꯑꯗꯣ ꯃꯤꯔꯣꯜ ꯈꯪꯕꯒꯤ ꯃꯇꯧꯒꯨꯝ ꯃꯥꯒꯤ ꯃꯃꯤꯡ ꯊꯣꯟꯕꯤꯕꯗꯨꯗ ꯍꯔꯥꯎꯅ ꯈꯣꯡꯂꯤ꯫ ꯄꯥꯏꯈꯣꯝꯕ ꯃꯕꯨꯛꯅꯤꯡꯗ ꯈꯜꯂꯤ, "ꯉꯁꯤ ꯑꯩꯅ ꯐꯥꯔꯤꯕ ꯁꯒꯣꯜ ꯃꯨꯔꯤꯡꯕꯁꯦ ꯃꯤꯔꯣꯜ ꯈꯪꯕꯒꯨꯝꯅ ꯇꯧꯏꯗ꯫ ꯁꯣꯝꯗꯅ ꯊꯥꯅꯤꯜꯅ ꯐꯥꯔꯤꯕ ꯁꯒꯣꯜꯗꯨꯒꯤ ꯃꯊꯛꯇ ꯇꯣꯡꯂꯗꯨꯅ ꯀꯣꯏꯊꯧ ꯊꯧꯔꯤ꯫ ꯁꯤ ꯃꯉꯥꯏꯗꯅ꯫ ꯑꯗꯣ ꯑꯩꯒꯤ ꯁꯒꯣꯜꯁꯤꯒꯤ ꯃꯃꯤꯡꯁꯤꯕꯨ ꯀꯔꯤ ꯊꯣꯟꯁꯤꯒꯦ? ꯑꯃꯨꯛ ꯈꯜꯂꯤ꯫ ꯁꯒꯣꯜ ꯑꯗꯣ ꯊꯧꯅ ꯊꯧꯅ, "ꯏꯇꯥꯎ ꯁꯒꯣꯜ, ꯅꯪꯒꯤ ꯅꯃꯤꯡꯁꯦ ꯉꯁꯤꯗꯒꯤ ꯉꯧꯕ ꯍꯥꯏꯅ ꯀꯧꯔꯒꯦꯀꯣ꯫" ꯁꯒꯣꯜ ꯑꯗꯨꯁꯨ ꯌꯥꯏ ꯍꯥꯏꯕꯒꯤ ꯃꯇꯥꯒꯨꯝ ꯐꯟ ꯐꯟ ꯆꯣꯡꯂꯤ꯫ ꯊꯥꯅꯤꯜ ꯃꯣꯃꯣꯟ ꯇꯧꯖꯩ, ꯃꯥꯒꯤ ꯁꯒꯣꯜ ꯑꯃ ꯐꯪꯖꯕꯁꯤꯗ꯫ ꯁꯣꯝꯗꯁꯨ ꯄꯥꯏꯈꯣꯝꯕꯗꯣ ꯃꯥꯒꯤ ꯁꯒꯣꯜ ꯃꯨꯔꯤꯡꯕꯅ ꯃꯥꯒꯤ ꯃꯊꯛꯇ ꯇꯣꯡꯂꯣ ꯍꯥꯏꯕꯒꯤ ꯃꯇꯥꯒꯨꯝ ꯏꯪꯒꯤꯠ ꯇꯧꯔꯤ꯫ ꯄꯥꯏꯈꯣꯝꯕꯁꯨ ꯄꯤꯔꯛꯂꯤꯕ ꯏꯪꯒꯤꯠ ꯑꯗꯣ ꯈꯪꯂꯗꯨꯅ ꯃꯥꯒꯤ ꯁꯒꯣꯜ ꯃꯨꯔꯤꯡꯕꯒꯤ ꯃꯊꯛꯇ ꯑꯃꯨꯛꯇꯪ ꯂꯥꯏꯕꯛ ꯀꯠꯂꯒ ꯇꯣꯡꯈꯠꯈ꯭ꯔꯦ꯫ ꯁꯒꯣꯜ ꯑꯗꯣ ꯍꯦꯛ ꯍꯧꯒꯠꯂꯛꯄꯗ ꯀꯌꯥꯝ ꯋꯥꯡꯂꯤꯕ! ꯄꯥꯏꯈꯣꯝꯕ ꯄꯦꯟꯖꯕꯒꯤ ꯉꯝꯈꯩ ꯂꯩꯈꯤꯗ꯭ꯔꯦ꯫ ꯄꯥꯏꯈꯣꯝꯕꯅ, "ꯏꯇꯥꯎ, ꯆꯠꯅꯕ ꯇꯧꯔꯁꯤꯔꯥ? ꯌꯥꯝ ꯅꯨꯡꯉꯥꯏꯈ꯭ꯔ ꯃꯥꯜꯂꯦꯗ꯫" ꯊꯥꯅꯤꯜ ꯃꯣꯃꯣꯟ ꯇꯧꯔꯒ, "ꯏꯇꯥꯎ, ꯅꯨꯡꯉꯥꯏꯈ꯭ꯔꯦꯗ꯫ ꯑꯗꯣ ꯆꯠꯂꯁꯤ ꯍꯥꯏꯔꯣ?" ꯄꯥꯏꯈꯣꯝꯕꯅꯁꯨ ꯍꯣꯏ ꯍꯥꯏꯗꯨꯅ ꯃꯈꯣꯏ ꯑꯅꯤ ꯊꯧꯗꯣꯛꯂꯛꯂꯦ꯫ ꯊꯥꯅꯤꯜꯁꯨ ꯉꯁꯥꯏꯗꯩ ꯊꯣꯏꯗꯣꯛꯅ ꯌꯦꯡꯁꯤꯜꯂꯨꯗꯦ, ꯑꯗꯨꯕꯨ ꯄꯥꯏꯈꯣꯝꯕꯒꯤ ꯁꯒꯣꯜ ꯑꯗꯣ ꯎꯕꯗ ꯉꯛꯄꯗ ꯂꯣꯏꯈ꯭ꯔꯦ꯫ ꯄꯥꯏꯈꯣꯝꯕꯅ, "ꯏꯇꯥꯎ, ꯀꯩꯗꯧꯔꯒꯦ ꯅꯪꯕꯣ? ꯑꯩꯒꯤ ꯁꯒꯣꯜꯁꯦ ꯄꯥꯝꯂꯤꯔꯣ?" ꯊꯥꯅꯤꯜꯅ ꯏꯛꯍꯥꯛ ꯇꯧꯔꯒ, "ꯀꯩꯅꯣꯗ ꯏꯇꯥꯎ, ꯑꯗꯣ ꯅꯪꯒꯤ ꯁꯒꯣꯜꯁꯦ ꯑꯣꯟꯊꯣꯛꯅꯁꯨ ꯋꯥꯡ ꯆꯥꯎꯈ꯭ꯔꯦꯗ꯫ ꯑꯩꯗꯤ ꯀꯤꯗꯨꯝ ꯀꯤꯔꯨꯔꯦꯍꯦ꯫" ꯄꯥꯏꯈꯣꯝꯕꯅ ꯃꯣꯃꯣꯟ ꯅꯣꯛꯂꯤ꯫ ꯃꯈꯣꯏꯗꯣ ꯑꯁꯨꯝ ꯂꯥꯛꯄꯅ ꯍꯧꯖꯤꯛꯇꯤ ꯈꯨꯟ ꯑꯃ ꯊꯦꯡꯅꯔꯦ꯫ ꯈꯨꯟ ꯑꯗꯨꯗ ꯑꯁꯨꯝ ꯑꯁꯨꯝ ꯊꯧꯖꯤꯜꯂꯛꯄꯅ ꯈꯨꯟꯌꯥꯏ ꯌꯧꯁꯤꯜꯂꯛꯂꯦ꯫ ꯆꯥꯎꯈ꯭ꯔꯕ ꯄꯨꯈ꯭ꯔꯤ ꯑꯃ ꯂꯩꯔꯤꯕꯗꯣ ꯃꯈꯣꯏꯁꯨ ꯎꯔꯦ꯫ ꯊꯥꯅꯤꯜꯅ, "ꯏꯇꯥꯎ, ꯑꯩꯈꯣꯏ ꯃꯐꯝꯁꯤꯗ ꯑꯩꯈꯣꯏꯅ ꯇꯣꯡꯂꯤꯕ ꯌꯥꯔꯧ ꯁꯒꯣꯜꯁꯤꯡ ꯑꯁꯦ ꯏꯁꯤꯡ ꯈꯔ ꯈꯔ ꯄꯤꯊꯛꯈꯤꯁꯤ꯫" ꯄꯥꯏꯈꯣꯝꯕꯅꯁꯨ ꯍꯣꯏ ꯍꯥꯏꯗꯨꯅ ꯄꯨꯈ꯭ꯔꯤ ꯑꯗꯨꯒꯤ ꯃꯄꯥꯟꯗ ꯊꯧꯖꯤꯜꯂꯛꯂꯒ ꯁꯒꯣꯜꯗꯒꯤ ꯀꯨꯝꯊꯗꯨꯅ ꯃꯥꯒꯤ ꯃꯥꯒꯤ ꯁꯒꯣꯜꯁꯤꯡꯗꯨꯕꯨ ꯏꯁꯤꯡ ꯄꯤꯊꯛꯄꯤꯔꯤ꯫ ꯄꯥꯏꯈꯣꯝꯕꯅ, "ꯈꯨꯟꯁꯤꯕꯨ ꯃꯤ ꯑꯃꯠꯇ ꯂꯩꯕ ꯎꯗꯦꯅꯦ ꯇꯧꯔꯤꯁꯦ꯫ ꯉꯁꯥꯏ ꯂꯝꯕꯤꯗ ꯁꯤꯡ ꯆꯟꯕ ꯈꯔ ꯆꯠꯅꯕꯗꯒꯤ ꯍꯦꯟꯅ ꯎꯗꯦꯅꯦ ꯇꯧꯔꯤꯁꯦ꯫" ꯊꯥꯅꯤꯜꯅ, "ꯏꯇꯥꯎ, ꯏꯁꯤꯡ ꯁꯣꯛꯄ ꯂꯥꯛꯂꯤꯕ ꯃꯥꯜꯂꯦ ꯃꯣꯏ ꯅꯨꯄꯤ ꯑꯍꯨꯝꯈꯛꯁꯦ꯫ ꯃꯈꯣꯏꯗ ꯍꯪꯂꯁꯦ, ꯃꯐꯝꯁꯦ ꯀꯔꯤ ꯂꯝꯅꯣꯗꯣ?" ꯊꯥꯅꯤꯜꯗꯤ ꯁꯣꯝꯗ ꯃꯨꯔꯨꯝ ꯃꯨꯔꯨꯝ ꯁꯣꯜꯂꯤ꯫ "ꯃꯩꯇꯩꯂꯣꯟ ꯈꯪꯂꯝꯂꯗꯤ ꯅꯨꯡꯉꯥꯏꯈ꯭ꯔꯦꯗ꯫" ꯅꯨꯄꯤꯁꯤꯡ ꯑꯗꯣ ꯑꯁꯨꯝ ꯑꯁꯨꯝ ꯂꯥꯛꯄꯅ ꯍꯧꯖꯤꯛꯇꯤ ꯄꯨꯈ꯭ꯔꯤ ꯑꯗꯨꯒꯤ ꯃꯄꯥꯟ ꯌꯧꯔꯛꯂꯦ꯫ ꯊꯥꯅꯤꯜꯅ, "ꯏꯆꯜ, ꯀꯩꯅꯣꯝꯇ ꯍꯪꯖꯒꯦ꯫" ꯅꯨꯄꯤꯁꯤꯡ ꯑꯗꯣ ꯃꯈꯣꯏ ꯑꯅꯤꯗ ꯑꯣꯟꯁꯤꯜꯂꯛꯂꯦ꯫ ꯊꯥꯅꯤꯜꯅ, "ꯀꯔꯤꯅꯣꯅꯦ? ꯌꯦꯡꯗꯃꯛ ꯌꯦꯡꯂꯤꯁꯤꯅ ꯈꯨꯝꯗꯤ ꯈꯨꯝꯗꯦꯅꯦ꯫" ꯅꯨꯄꯤꯁꯤꯡ ꯑꯗꯣ ꯇꯨꯃꯤꯟꯅ ꯃꯈꯣꯏ ꯑꯅꯤꯗ ꯑꯗꯨꯃꯛ ꯌꯦꯡꯗꯨꯅ ꯂꯩꯔꯤ꯫ ꯋꯥꯁꯨ ꯉꯥꯡꯗꯦ꯫ ꯊꯥꯅꯤꯜꯅ ꯑꯃꯨꯛꯀ ꯍꯪꯂꯛꯏ, "ꯀꯩꯅꯣꯝꯇ ꯍꯪꯖꯒꯦ꯫" ꯈꯔ ꯀꯟꯅ ꯍꯪꯂꯛꯏ꯫ ꯄꯥꯏꯈꯣꯝꯕꯅ, "ꯏꯇꯥꯎ, ꯀꯔꯤꯅꯣ ꯈꯪꯂꯥꯎ ꯂꯥꯎꯔꯤꯗꯨꯕꯣ?" ꯊꯥꯅꯤꯜꯅ, "ꯏꯇꯥꯎ, ꯀꯃꯥꯏꯅ ꯍꯪꯗꯣꯏꯅꯣ? ꯑꯩ ꯒ꯭ꯌꯥꯟꯒ ꯑꯃꯠꯇ ꯇꯥꯗ꯭ꯔꯦꯗ꯫" ꯄꯥꯏꯈꯣꯝꯕꯅ, "ꯐꯔꯦꯁꯦ, ꯑꯩ ꯑꯝꯇ ꯍꯪꯒꯦ꯫ ꯏꯇꯥꯎ, ꯅꯪ ꯑꯝꯇ ꯉꯥꯏꯈꯣꯀꯣ꯫" ꯄꯥꯏꯈꯣꯝꯕꯅ, "ꯏꯆꯜ, ꯀꯔꯤꯒꯨꯝꯕ ꯑꯃꯠꯇ ꯍꯪꯖꯒꯦꯕ꯫" ꯅꯨꯄꯤ ꯑꯃꯅ ꯃꯈꯣꯏꯒꯤ ꯑꯣꯏꯕ ꯃꯔꯣꯜ ꯑꯃꯗ ꯈꯨꯝꯂꯛꯏ꯫ ꯑꯗꯨꯕꯨ ꯒ꯭ꯌꯥꯟ ꯇꯥꯗ꯭ꯔꯦ ꯊꯥꯅꯤꯜ ꯑꯃꯗꯤ ꯄꯥꯏꯈꯣꯝꯕꯗꯣ꯫ ꯃꯈꯣꯏꯅ ꯃꯈꯣꯏꯒꯤ ꯃꯇꯨꯡ ꯏꯜꯂꯛꯑꯣ ꯍꯥꯏꯕꯒꯨꯝꯅ ꯏꯪꯒꯤꯠ ꯇꯧꯔꯝꯗꯨꯅ ꯑꯗꯨꯃꯛ ꯃꯈꯣꯏꯒꯤ ꯏꯁꯤꯡꯁꯤꯡ ꯑꯗꯣ ꯁꯣꯛꯂꯕꯒꯤ ꯇꯨꯡꯗ ꯆꯠꯈ꯭ꯔꯦ꯫ ꯃꯈꯣꯏ ꯑꯅꯤꯁꯨ ꯃꯥꯒꯤ ꯃꯥꯒꯤ ꯁꯒꯣꯜꯁꯤꯡꯗꯣ ꯄꯨꯔꯗꯨꯅ ꯅꯨꯄꯤ ꯑꯍꯨꯝꯗꯨꯒꯤ ꯃꯇꯨꯡ ꯏꯟꯅꯔꯛꯂꯦ꯫ ꯑꯁꯨꯝ ꯂꯥꯛꯂꯕꯒꯤ ꯇꯨꯡꯗ ꯃꯤ ꯃꯌꯥꯝ ꯑꯃꯅ ꯃꯈꯣꯏꯕꯨ ꯋꯥꯍꯪ ꯀꯌꯥꯁꯨ ꯍꯪꯂꯤ, ꯃꯈꯣꯏꯒꯤ ꯑꯣꯏꯕ ꯂꯣꯟꯗ꯫ ꯑꯗꯨꯕꯨ ꯃꯈꯣꯏ ꯃꯈꯣꯏ ꯒ꯭ꯌꯥꯟ ꯇꯥꯗ꯭ꯔꯤ꯫ ꯅꯨꯄꯤ ꯑꯍꯨꯝꯗꯨꯅ ꯃꯌꯥꯝꯗꯨꯗ ꯃꯈꯣꯏꯒꯤ ꯑꯣꯏꯕ ꯂꯣꯟꯗ ꯒ꯭ꯌꯥꯟ ꯇꯥꯍꯜꯂꯕꯒꯤ ꯇꯨꯡꯗ ꯃꯥꯒꯤ ꯃꯥꯒꯤ ꯇꯧꯅꯔꯤꯕ ꯊꯕꯛꯁꯤꯡꯗꯣ ꯑꯗꯨꯃꯛ ꯇꯧꯗꯨꯅ ꯃꯤꯌꯥꯝꯁꯤꯡ ꯑꯗꯨꯁꯨ ꯂꯩꯍꯧꯈ꯭ꯔꯦ꯫ ꯑꯁꯨꯝꯅ ꯃꯈꯣꯏꯗꯨ ꯂꯥꯛꯄꯅ ꯈꯨꯂꯥꯛꯄꯒꯤ ꯌꯨꯝ ꯌꯧꯔꯛꯂꯦ꯫ ꯅꯨꯄꯤ ꯑꯍꯨꯝꯗꯨꯅꯁꯨ ꯋꯥꯔꯝ ꯄꯨꯝꯕ ꯇꯝꯂꯦ ꯈꯨꯂꯥꯛꯄꯒꯤ ꯃꯐꯝꯗ꯫ ꯇꯁꯦꯡꯅ ꯊꯥꯅꯤꯜ ꯑꯃꯗꯤ ꯄꯥꯏꯈꯣꯝꯕ ꯑꯁꯨꯝ ꯑꯁꯨꯝ ꯄꯥꯈꯠꯂꯛꯂꯦ꯫ ꯃꯈꯣꯏꯅ ꯄꯥꯈꯠꯂꯤꯕꯗꯨ ꯎꯕꯗ ꯈꯨꯂꯥꯛꯄꯗꯨꯅ "ꯏꯆꯥ ꯅꯨꯄꯥ" ꯍꯥꯏꯗꯨꯅ ꯈꯪꯀꯧ ꯀꯧꯔꯛꯄꯗꯨꯗ ꯃꯈꯣꯏ ꯑꯅꯤ ꯈꯪꯄ꯭ꯔꯦꯛ ꯈꯪꯏ꯫ ꯊꯥꯅꯤꯜꯅ ꯇꯍꯥꯅ ꯈꯨꯝꯂꯛꯏ, "ꯏꯄꯥ, ꯃꯐꯝꯁꯤꯕꯨ ꯀꯔꯤ ꯂꯝꯅꯣ? ꯑꯗꯨꯒ ꯃꯂꯤꯡ ꯈꯨꯟꯅ ꯀꯌꯥꯝ ꯋꯥꯠꯂꯤꯕꯒꯦ ꯃꯐꯝꯁꯤꯗꯒꯤ?" ꯈꯨꯂꯥꯛꯄꯗꯨꯅ, "ꯏꯆꯥ ꯅꯨꯄꯥ, ꯃꯐꯝꯁꯤꯗꯤ ꯃꯔꯤꯡ ꯈꯨꯟꯅꯦ꯫ ꯅꯈꯣꯏꯅ ꯍꯥꯏꯔꯤꯕ ꯃꯂꯤꯡ ꯈꯨꯟ ꯍꯥꯏꯕꯗꯨꯗꯤ ꯑꯁꯤꯗꯒꯤ, ꯃꯐꯝꯁꯤꯗꯒꯤ ꯌꯥꯝꯅ ꯋꯥꯠꯂꯤꯌꯦ꯫ ꯑꯗꯣ ꯅꯈꯣꯏꯄꯨ ꯀꯗꯥꯏꯗꯒꯤ ꯂꯥꯛꯄꯅꯣ? ꯀꯔꯤꯒꯤ ꯃꯂꯤꯡ ꯈꯨꯟꯗ ꯂꯥꯛꯄꯅꯣ? ꯑꯁꯦꯡꯕ ꯃꯔꯝ ꯍꯥꯏꯌꯨꯅꯦ꯫" ꯄꯥꯏꯈꯣꯝꯕꯅ, "ꯏꯄꯥ, ꯑꯩꯈꯣꯏ ꯃꯩꯇꯩ ꯂꯝꯗꯒꯤ ꯂꯥꯛꯆꯕꯅꯤ꯫" ꯃꯈꯣꯏꯅ ꯂꯥꯛꯄꯒꯤ ꯃꯔꯝ ꯄꯨꯝꯕ ꯂꯣꯏꯅꯃꯛ ꯇꯝꯗꯨꯅ ꯈꯪꯍꯜꯂꯤ꯫ ꯋꯥꯗꯨ ꯇꯥꯕꯗ ꯈꯨꯂꯥꯛꯄꯅ, "ꯏꯁ, ꯀꯔꯤꯔꯥ? ꯏꯆꯥꯅꯨꯄꯥ, ꯃꯐꯝꯗꯨꯗ ꯅꯈꯣꯏ ꯁꯣꯏꯗꯅ ꯊꯋꯥꯏ ꯃꯥꯡꯒꯅꯤꯅꯦ꯫ ꯑꯗꯨꯅ ꯅꯈꯣꯏ ꯍꯜꯂꯣꯀꯣ꯫" ꯄꯥꯏꯈꯣꯝꯕꯅ, "ꯏꯄꯥ, ꯑꯩꯈꯣꯏꯗꯤ ꯑꯃꯨꯛ ꯍꯜꯂꯔꯣꯏ, ꯍꯤꯡꯆꯥꯕ ꯑꯅꯤꯗꯣ ꯍꯥꯠꯇ꯭ꯔꯤꯕ ꯐꯥꯎꯕ꯫" ꯈꯨꯂꯥꯛꯄꯗꯨꯅ, "ꯐꯔꯦ, ꯅꯈꯣꯏꯅ ꯑꯗꯨ ꯌꯧꯔꯕꯗꯤꯀꯣ, ꯃꯐꯝꯁꯤꯗ ꯃꯇꯝ ꯈꯔꯗꯤ ꯂꯩꯈꯣ꯫" ꯊꯥꯅꯤꯜꯅ, "ꯏꯄꯥ, ꯏꯄꯥ ꯈꯨꯂꯥꯛꯄ, ꯑꯩꯈꯣꯏ ꯑꯊꯨꯕꯗ ꯆꯠꯄ ꯄꯥꯝꯃꯤ꯫ ꯑꯩꯈꯣꯏꯅ ꯍꯤꯡꯆꯥꯕ ꯑꯅꯤꯗꯣ ꯍꯥꯠꯂꯕꯒꯤ ꯇꯨꯡꯗ ꯂꯩꯔꯒꯦ" ꯍꯥꯏꯗꯨꯅ ꯈꯨꯝꯃꯤ꯫ ꯈꯨꯂꯥꯛꯄꯗꯨꯅ, "ꯏꯆꯥꯅꯨꯄꯥ, ꯅꯈꯣꯏ ꯑꯅꯤ ꯅꯁꯥꯁꯨ ꯌꯥꯝ ꯆꯣꯛꯊꯕ ꯃꯥꯜꯂꯦ꯫ ꯅꯣꯡꯃ ꯅꯤꯅꯤꯗꯤ ꯃꯐꯝꯁꯤꯗ ꯄꯣꯊꯥꯈꯣ" ꯍꯥꯏꯗꯨꯅ ꯃꯈꯣꯏ ꯑꯅꯤꯕꯨ ꯈꯥꯝꯕꯤꯔꯤ꯫ ꯃꯈꯣꯏ ꯑꯅꯤꯁꯨ ꯆꯥꯔꯝ ꯆꯗꯠꯅꯕꯁꯤꯡꯗꯣ ꯃꯐꯝꯗꯨꯗ ꯀꯣꯛꯍꯜꯂꯒꯦ, ꯅꯣꯡ ꯅꯤꯅꯤꯗꯤ ꯂꯩꯔꯁꯤ ꯍꯥꯏꯅꯔꯦ꯫ ꯃꯈꯣꯏ ꯑꯅꯤꯗꯣ, "ꯐꯔꯦ, ꯏꯄꯥ ꯈꯨꯂꯥꯛꯄ, ꯑꯗꯨꯝꯅ ꯇꯧꯔꯁꯤ꯫" ꯃꯇꯝꯗꯨꯗ ꯒꯥꯏꯆꯤꯔꯨ ꯆꯦꯟꯊꯣꯔꯛꯂꯒ ꯄꯥꯏꯈꯣꯝꯕꯒ ꯊꯦꯡꯖꯤꯟꯅꯈ꯭ꯔꯦ꯫ ꯑꯗꯨꯝꯅ ꯍꯦꯛ ꯇꯧꯕꯗ ꯃꯈꯣꯏ ꯑꯅꯤꯃꯛ ꯂꯣꯡꯅ ꯇꯥꯔꯝꯃꯤ꯫ ꯈꯨꯂꯥꯛꯄꯗꯨꯅ, "ꯑꯦ, ꯒꯥꯏꯆꯤꯔꯨꯏ, ꯀꯔꯤꯒꯤ ꯅꯃꯤꯠ ꯑꯗꯨꯛ ꯊꯛꯄꯗꯤ?" ꯒꯥꯏꯆꯤꯔꯨꯅ, "ꯏꯄꯥ, ꯑꯩꯗꯣ ꯁꯣꯏꯕꯅꯦ꯫ ꯑꯗꯣ ꯏꯕꯨꯡꯁꯤꯡꯗꯤ ꯀꯔꯤ ꯂꯝꯗꯒꯤꯅꯣ?" ꯊꯥꯅꯤꯜꯅ, "ꯏꯆꯜ, ꯑꯩꯈꯣꯏꯗꯤ ꯃꯩꯇꯩ ꯂꯝꯗꯒꯤꯅꯦ, ꯃꯩꯇꯩ ꯂꯝꯗꯒꯤ ꯂꯥꯛꯄꯅꯦ꯫" ꯈꯨꯂꯥꯛꯄꯗꯨꯅ, "ꯏꯆꯥꯅꯨꯄꯥ ꯑꯅꯤ, ꯅꯆꯜꯁꯦ ꯒꯥꯏꯆꯤꯔꯨꯏ ꯀꯧꯕꯅꯦ꯫ ꯅꯆꯜꯒ ꯋꯥꯔꯤ ꯁꯥꯔꯝꯃꯨ꯫ ꯏꯄꯥ ꯆꯔꯆꯇ ꯑꯝꯇ ꯆꯠꯂꯨꯈꯤꯒꯦꯀꯣ꯫" ꯄꯥꯏꯈꯣꯝꯕꯅꯁꯨ, "ꯍꯣꯏ ꯏꯄꯥ, ꯆꯠꯄꯤꯔꯨꯔꯣ꯫" ꯈꯨꯂꯥꯛꯄꯅ, "ꯐꯔꯦ, ꯅꯈꯣꯏ ꯄꯣꯊꯥꯔꯝꯃꯨꯀꯣ꯫ ꯅꯆꯜ ꯅꯨꯄꯤꯗ ꯍꯪꯂꯒ ꯅꯈꯣꯏꯒꯤ ꯄꯣꯊꯥꯐꯝꯗ ꯄꯣꯊꯥꯔꯣꯀꯣ꯫ ꯍꯣꯔꯦꯟꯗꯤ ꯅꯨꯡꯉꯥꯏ ꯅꯨꯡꯉꯥꯏꯕ ꯋꯥꯔꯤ ꯀꯌꯥ ꯁꯥꯁꯤꯀꯣ꯫" ꯇꯝꯄꯥꯛ ꯂꯝꯒꯤ, ꯑꯩ ꯆꯠꯂꯒꯦꯀꯣ" ꯍꯥꯏꯔꯝꯗꯨꯅ ꯑꯗꯨꯃꯛ ꯆꯠꯈ꯭ꯔꯦ ꯈꯨꯂꯥꯛꯄꯗꯣ꯫ ꯊꯥꯅꯤꯜꯅ, "ꯏꯇꯥꯎ, ꯈꯨꯂꯥꯛꯄꯒꯤ ꯃꯆꯥꯅꯨꯄꯤꯁꯦ ꯃꯁꯛ ꯌꯥꯝ ꯐꯖꯗ꯭ꯔꯣ?" ꯄꯥꯏꯈꯣꯝꯕꯅ, "ꯇꯥꯛꯈꯤꯅꯤ ꯍꯥꯏꯕꯅꯤ꯫ ꯅꯪꯕꯣ ꯑꯃꯇ ꯇꯨꯃꯤꯟꯅ ꯂꯩꯌꯨꯁꯦ꯫" ꯍꯥꯏꯐꯦꯠ ꯊꯥꯅꯤꯜ ꯏꯀꯥꯏꯔꯞ ꯇꯧꯔꯗꯨꯅ, "ꯏꯇꯥꯎ, ꯁꯤꯕꯨ ꯀꯩꯗꯧꯔꯒꯦ? ꯐꯖꯩ ꯍꯥꯏꯕꯕꯨ ꯐꯖꯩ ꯍꯥꯏꯕꯅꯤ, ꯌꯥꯗ꯭ꯔꯕꯣ?" ꯄꯥꯏꯈꯣꯝꯕꯅ, "ꯌꯥꯔꯦꯁꯦ ꯏꯇꯥꯎ, ꯑꯩꯈꯣꯏ ꯄꯣꯊꯥꯐꯝꯗ ꯆꯪꯅꯅꯕ ꯇꯧꯔꯁꯤ꯫" ꯊꯥꯅꯤꯜꯗꯤ ꯅꯨꯄꯤꯗꯨꯗ ꯏꯔꯥꯡ ꯇꯧꯁꯤꯟꯕ ꯂꯦꯞꯇ꯭ꯔꯤ꯫ ꯄꯥꯏꯈꯣꯝꯕꯅ ꯐꯅ ꯏꯪꯒꯤꯠ ꯇꯧꯔꯕꯁꯨ ꯒ꯭ꯌꯥꯟ ꯇꯥꯗ꯭ꯔꯦ ꯈꯟꯗꯨꯅ ꯑꯁꯨꯝꯅ ꯍꯥꯏꯔꯛꯏ, "ꯏꯇꯥꯎ, ꯏꯁꯤꯡ ꯊꯛꯅꯤꯡꯗ꯭ꯔꯣ ꯅꯪꯕꯣ?" ꯊꯥꯅꯤꯜꯅ, "ꯑꯗꯨꯒꯤꯕꯣ ꯈꯨꯅꯤꯡꯅ ꯑꯃꯨꯛ ꯊꯤꯜꯂꯤꯅꯤꯅꯦ꯫" ꯂꯣꯏꯔꯦꯍꯦ ꯊꯥꯅꯤꯜꯗꯣ꯫ ꯅꯨꯄꯤꯗꯨꯒꯤ ꯃꯃꯥꯡꯗ ꯃꯥꯕꯨ ꯄꯥꯝꯅꯅꯕ ꯍꯥꯏꯗꯨꯅ ꯋꯥ ꯀꯌꯥ ꯑꯃꯁꯨ ꯉꯥꯡꯗꯨꯅ ꯒꯥꯏꯆꯤꯔꯨꯕꯨ ꯁꯨꯝꯅꯅꯕ ꯍꯣꯠꯅꯔꯤ꯫ ꯒꯥꯏꯆꯤꯔꯨꯏ ꯏꯃꯨꯡꯗ ꯁꯠ ꯆꯪꯁꯤꯟꯈ꯭ꯔꯒ ꯏꯁꯤꯡ ꯄꯨꯊꯣꯔꯛꯂꯒ ꯄꯥꯏꯈꯣꯝꯕꯒꯤ ꯃꯈꯨꯠꯇ, "ꯏꯕꯨꯡ, ꯁꯦ, ꯏꯁꯤꯡ ꯍꯥꯏꯕꯗꯣ" ꯍꯥꯏꯗꯨꯅ ꯄꯤꯁꯤꯜꯂꯤ꯫ ꯄꯥꯏꯈꯣꯝꯕꯁꯨ ꯏꯁꯤꯡꯗꯣ ꯂꯧꯔꯒ ꯒꯨꯔꯨ ꯒꯨꯔꯨ ꯊꯛꯆꯤꯟꯈ꯭ꯔꯦ꯫ ꯊꯥꯅꯤꯜ ꯁꯥꯎꯅꯤꯡꯅ, "ꯏꯇꯥꯎ, ꯀꯔꯤꯅꯣ? ꯑꯃꯠꯇꯒ ꯈꯥꯛꯑꯝꯗꯦꯅꯦ?" ꯄꯥꯏꯈꯣꯝꯕꯅ ꯅꯣꯛꯂꯗꯨꯅ, "ꯏꯇꯥꯎ, ꯑꯩꯗꯤ ꯏꯁꯤꯡꯁꯦ ꯈꯧꯔꯥꯡꯃꯟꯈꯤꯗꯅ ꯂꯣꯏꯅ ꯍꯦꯛ ꯊꯛꯈ꯭ꯔꯦ, ꯁꯥꯎꯅꯨꯀꯣ꯫" ꯊꯥꯅꯤꯜꯁꯨ ꯁꯥꯎꯗꯦ ꯍꯥꯏꯗꯨꯅ ꯈꯨꯝꯃꯤ꯫ ꯒꯥꯏꯆꯤꯔꯨꯏꯅ, "ꯏꯕꯨꯡ ꯑꯅꯤ, ꯅꯣꯏꯅ ꯄꯣꯊꯥꯅꯕ ꯃꯐꯝꯗꯣ ꯇꯥꯛꯂꯒꯦ꯫" ꯊꯥꯅꯤꯜꯅ "ꯍꯣꯏ" ꯍꯥꯏꯗꯨꯅ, "ꯍꯣꯏ ꯏꯆꯜ" ꯍꯥꯏꯗꯨꯅ ꯒꯥꯏꯆꯤꯔꯨꯒꯤ ꯃꯇꯨꯡ ꯏꯟꯅꯈ꯭ꯔꯦ꯫ ꯄꯥꯏꯈꯣꯝꯕꯁꯨ ꯅꯣꯛ ꯅꯣꯛꯂꯗꯨꯅ ꯑꯗꯨꯝ ꯏꯟꯅꯈ꯭ꯔꯦ꯫ ꯃꯇꯝꯗꯣ ꯅꯨꯡꯗꯥꯡ ꯋꯥꯏꯔꯝ ꯃꯇꯝꯅꯤ꯫ ꯅꯥꯀꯜ ꯑꯃꯔꯣꯝꯗꯅ ꯐꯤꯔꯦꯞꯄ ꯑꯃꯗꯤ ꯃꯥꯒꯤ ꯃꯃꯥꯟꯅꯕꯁꯤꯡꯒ ꯕꯨꯙꯤ ꯍꯣꯏꯒꯤ ꯌꯨꯝꯗꯒꯤ ꯊꯕꯛ ꯂꯣꯏꯔꯗꯨꯅ ꯊꯣꯛꯂꯛꯅꯕ ꯇꯧꯔꯛꯄꯗ ꯄꯤ ꯊꯥꯗꯣꯏ ꯆꯦꯟꯊꯣꯔꯛꯇꯨꯅ, "ꯏꯕꯨꯡ ꯐꯤꯔꯦꯞꯄ" ꯍꯥꯏꯗꯨꯅ ꯀꯧꯔꯛꯏ꯫ ꯑꯗꯨꯒ ꯂꯥꯅ ꯌꯣꯝꯂꯒ ꯀꯔꯤꯅꯣ ꯈꯪꯗꯕ ꯄꯣꯠ ꯑꯃ ꯄꯤꯔꯛꯂꯦ꯫ ꯐꯤꯔꯦꯞꯄꯅ, "ꯄꯤ ꯊꯥꯗꯣꯏ, ꯀꯔꯤꯅꯣ ꯃꯁꯤꯕꯣ?" ꯄꯤ ꯊꯥꯗꯣꯏꯅ, "ꯏꯕꯨꯡ, ꯍꯣꯔꯦꯟ ꯌꯨꯝ ꯌꯧꯔꯒ ꯍꯥꯡꯉꯣ, ꯍꯧꯖꯤꯛꯇꯤ ꯍꯥꯡꯒꯅꯨꯀꯣ" ꯍꯥꯏꯗꯨꯅ ꯍꯥꯏꯔꯤ꯫ ꯆꯟꯗ꯭ꯔꯃꯅꯤꯅ, "ꯏꯇꯥꯎ, ꯃꯇꯝꯁꯨ ꯊꯦꯡꯖꯤꯜꯂꯛꯂꯦ, ꯆꯠꯅꯅꯕ ꯇꯧꯔꯁꯤꯅꯦ꯫" ꯑꯗꯨꯗꯤ ꯑꯩꯈꯣꯏ ꯑꯃꯨꯛ ꯆꯠꯂꯨꯈꯤꯒꯦꯀꯣ" ꯍꯥꯏꯔꯝꯗꯨꯅ ꯐꯤꯔꯦꯞꯄ ꯍꯣꯏ ꯆꯠꯈ꯭ꯔꯦ꯫ ꯃꯈꯣꯏꯅ ꯆꯠꯈꯤꯕꯗꯣ ꯄꯤ ꯊꯥꯗꯣꯏ ꯅꯨꯡꯁꯤꯅ ꯌꯦꯡꯗꯨꯅ ꯂꯩꯍꯧꯔꯤ꯫ ꯃꯇꯝꯗꯨꯗ ꯕꯨꯙꯤꯅ, "ꯏꯕꯦꯝꯃ, ꯀꯩꯗꯧꯔꯤꯕ ꯏꯆꯥꯗꯤ?" ꯄꯤ ꯊꯥꯗꯣꯏ ꯏꯄꯥ ꯄꯥꯈꯠꯅ, "ꯕꯕꯥ, ꯑꯩ ꯀꯩꯁꯨ ꯇꯧꯗꯤꯌꯦ, ꯁꯨꯝ ꯃꯄꯥꯟꯗ ꯍꯪꯆꯤꯠ ꯂꯥꯡꯂꯝꯕꯅꯤ" ꯍꯥꯏꯗꯨꯅ ꯈꯨꯝꯃꯤ꯫ ꯕꯨꯙꯤ ꯂꯣꯏꯅ ꯎꯍꯧꯔꯕꯅꯤ ꯃꯆꯥꯅꯨꯄꯤꯅ ꯇꯧꯔꯤꯕ ꯈꯨꯗꯤꯡꯃꯛꯇꯣ꯫ ꯁꯥꯎꯗꯤ ꯁꯥꯎꯅꯤꯡꯂꯕꯅꯤ ꯕꯨꯙꯤꯗꯣ, ꯑꯗꯨꯕꯨ ꯋꯥꯈꯜ ꯐꯥꯊꯔꯒ, "ꯌꯥꯔꯦ, ꯌꯥꯔꯦ, ꯆꯪꯂꯣ, ꯆꯪꯂꯣ ꯏꯃꯨꯡꯗ꯫" ꯄꯤ ꯊꯥꯗꯣꯏ ꯀꯤꯔꯞ ꯇꯧꯅ ꯃꯄꯥꯗ ꯑꯃꯨꯛꯇꯪ ꯌꯦꯡꯂꯝꯂꯒ ꯆꯪꯁꯤꯟꯈ꯭ꯔꯦ꯫ ꯕꯨꯙꯤ ꯃꯆꯤꯟꯗ ꯁꯥꯎꯅ ꯃꯨꯔꯨꯝ ꯃꯨꯔꯨꯝ ꯁꯣꯜꯂꯛꯏ, "ꯑꯩꯅ ꯏꯆꯥ ꯅꯨꯄꯤ ꯃꯇꯣꯝꯗꯅꯤ ꯈꯟꯗꯨꯅ ꯂꯨꯅ ꯇꯧꯕꯁꯤꯗꯤ ꯃꯄꯥ ꯃꯃꯥ ꯑꯩꯈꯣꯏꯕꯨ ꯃꯤꯌꯥꯝ ꯃꯥꯡꯗ ꯌꯣꯟꯒꯗꯧꯔꯤꯅꯦ꯫ ꯐꯩ, ꯈꯪꯒꯅꯤ ꯍꯌꯦꯡꯒꯤ ꯅꯨꯃꯤꯠꯇ꯫" ꯕꯨꯙꯤ ꯁꯥꯎꯅ ꯃꯥꯒꯤ ꯅꯨꯄꯤꯕꯨ ꯂꯥꯛ ꯂꯥꯛꯇꯨꯅ ꯀꯧꯔꯛꯂꯦ꯫ ꯕꯨꯙꯤꯒꯤ ꯅꯨꯄꯤꯁꯨ ꯃꯥꯒꯤ ꯅꯨꯄꯥꯅ ꯁꯥꯎꯅ ꯀꯧꯔꯤꯕꯗꯨ ꯇꯥꯔꯗꯨꯅ ꯄ꯭ꯔꯞ ꯄ꯭ꯔꯞ ꯆꯦꯟꯊꯣꯔꯛꯂꯤ꯫ "ꯀꯔꯤ ꯍꯥꯏꯒꯦ ꯃꯣꯏ ꯄꯥꯕꯨꯡ?" ꯕꯨꯙꯤꯅ, "ꯅꯪꯕꯨ ꯑꯩꯅ ꯉꯁꯥꯏꯗꯒꯤ ꯀꯧꯔꯤꯕꯁꯦ ꯇꯥꯗ꯭ꯔꯣ ꯅꯅꯥꯗꯣ?" ꯃꯥꯒꯤ ꯅꯨꯄꯤꯅ ꯏꯄꯥ ꯄꯥꯈꯠꯅ, "ꯃꯣꯏ ꯄꯥꯕꯨꯡ, ꯑꯩꯁꯦ ꯅꯆꯥꯅꯨꯄꯥ ꯑꯇꯣꯝꯕꯗꯣ ꯃꯀꯣꯛ ꯆꯤꯛꯑꯦꯅ ꯉꯥꯏꯍꯥꯛ ꯅꯝꯕꯤꯔꯨꯕꯅꯦ꯫" ꯕꯨꯙꯤ ꯁꯥꯎꯅ, "ꯀꯔꯤꯑꯕ? ꯁꯨꯅꯤꯡꯗꯕ ꯅꯆꯥ ꯑꯗꯨꯒꯤ ꯃꯀꯣꯛ ꯅꯝꯕꯤꯔꯤꯅꯤꯅꯦ? ꯅꯪ ꯉꯁꯤ ꯁꯣꯏꯔꯣꯏꯁꯦ꯫" ꯕꯨꯙꯤꯒꯤ ꯅꯨꯄꯤꯅ, "ꯌꯥꯔꯦꯁꯦ ꯃꯣꯏ ꯃꯄꯥ, ꯍꯥꯏꯗꯧꯕ ꯋꯥꯗꯣ ꯁꯠ ꯍꯥꯏꯔꯛꯑꯣ, ꯑꯃꯨꯛ ꯁꯥꯎ ꯂꯩꯔꯅꯨ꯫" ꯕꯨꯙꯤꯅ, "ꯅꯆꯥꯁꯦ ꯑꯩꯒꯤ ꯏꯖꯠ ꯂꯣꯏꯅ ꯌꯣꯟꯒꯗꯧꯔꯤꯅꯦ꯫ ꯃꯥꯅ ꯄꯥꯝꯖꯔꯤꯕ ꯅꯨꯄꯥꯗꯣ ꯌꯥꯝ ꯊꯨꯅ ꯍꯥꯏꯗꯣꯛꯈꯣ꯫ ꯑꯩꯅ ꯁꯥꯎꯔꯛꯂꯕꯗꯤ ꯀꯌꯥ ꯅꯥꯇꯩ ꯆꯥꯔꯣꯏꯀꯣ꯫" ꯕꯨꯙꯤꯒꯤ ꯅꯨꯄꯤꯅ, "ꯀꯔꯤ ꯍꯥꯏꯕ? ꯃꯣꯏ ꯃꯄꯥ, ꯅꯆꯥꯅꯨꯄꯤꯅꯕꯣ? ꯇꯥꯅꯤꯡꯗꯦꯗ, ꯀꯅꯥꯁꯨ ꯈꯪꯅꯗꯕꯅꯤ꯫ ꯉꯁꯤ ꯐꯥꯎꯕ ꯌꯨꯝꯗꯒꯤ ꯃꯄꯥꯟ ꯐꯥꯎꯕ ꯊꯣꯛꯇ꯭ꯔꯤꯕ ꯅꯆꯥꯅꯨꯄꯤꯅ ꯀꯗꯥꯏꯗꯒꯤ ꯅꯨꯄꯥꯅꯣ?" ꯕꯨꯙꯤꯅ ꯃꯥꯅ ꯎꯍꯧꯕꯁꯤꯡꯗꯣ ꯂꯣꯏꯅꯃꯛ ꯇꯝꯂꯦ ꯃꯥꯒꯤ ꯅꯨꯄꯤꯗ꯫ "ꯀꯔꯤ? ꯑꯩꯒꯤ ꯏꯆꯥꯅꯕꯣ ꯑꯗꯨꯃꯛ ꯇꯧꯔꯕ? ꯐꯩ, ꯈꯪꯒꯅꯤ, ꯑꯩ ꯇꯧꯒꯦ꯫" ꯁꯥꯎꯅ ꯏꯃꯨꯡꯗ ꯆꯪꯈ꯭ꯔꯦ꯫ ꯅꯥꯀꯜ ꯑꯃꯔꯣꯝꯗꯅ ꯈꯨꯂꯥꯛꯄ ꯈꯨꯂꯥꯛꯄꯤꯒ ꯂꯣꯏꯅꯗꯨꯅ ꯊꯥꯅꯤꯜ ꯑꯃꯗꯤ ꯄꯥꯏꯈꯣꯝꯕꯒ ꯅꯨꯡꯉꯥꯏ ꯅꯨꯡꯉꯥꯏꯕ ꯇꯝꯒꯤ ꯋꯥꯔꯤ ꯀꯌꯥꯁꯨ ꯁꯥꯟꯅꯔꯤ꯫ ꯈꯨꯂꯥꯛꯄꯤꯗꯨꯅ, "ꯏꯆꯥꯁꯤꯡꯗꯤ ꯏꯃꯥ ꯕꯕꯥ ꯂꯣꯏꯅ ꯂꯩꯔꯤꯕ ꯅꯠꯇ꯭ꯔꯣ?" ꯊꯥꯅꯤꯜꯅ, "ꯏꯃꯥ, ꯏꯃꯥ ꯈꯨꯂꯥꯛꯄꯤ, ꯑꯩꯈꯣꯏꯒꯤꯅꯤ ꯍꯥꯏꯕꯗ ꯀꯅꯥꯁꯨ ꯂꯩꯇ꯭ꯔꯦ" ꯍꯥꯏꯗꯨꯅ ꯅꯨꯡꯉꯥꯏꯇꯅ ꯇꯝꯂꯤ꯫ ꯈꯨꯂꯥꯛꯄꯤꯗꯨꯅ, "ꯑꯣ, ꯅꯨꯡꯉꯥꯏꯇꯦꯗ꯫ ꯏꯃꯥ ꯍꯣꯏ ꯑꯁꯨꯛ ꯌꯥꯝ ꯂꯩꯔꯤꯕꯁꯤꯗꯤ ꯀꯩꯁꯨ ꯋꯥꯔꯨꯅꯨ" ꯍꯥꯏꯗꯨꯅ ꯃꯈꯣꯏ ꯑꯅꯤꯕꯨ ꯊꯦꯝꯕꯤꯔꯤ꯫ ꯈꯨꯂꯥꯛꯄ ꯑꯃꯗꯤ ꯈꯨꯂꯥꯛꯄꯤꯁꯦ ꯃꯆꯥ ꯅꯨꯄꯥ ꯌꯥꯎꯖꯗꯦ꯫ ꯑꯗꯨꯅ ꯃꯈꯣꯏ ꯑꯅꯤꯃꯛꯄꯨ ꯃꯤꯅꯨꯡꯁꯤ ꯊꯝꯕꯤꯔꯤꯕꯅꯤ꯫ ꯒꯥꯏꯆꯤꯔꯨꯏꯅ, "ꯏꯄꯥ, ꯆꯥꯛ ꯆꯥꯅꯅꯕ ꯇꯧꯔꯁꯦ꯫ ꯏꯕꯨꯡ, ꯅꯈꯣꯏ ꯑꯅꯤꯁꯨ ꯆꯥꯛ ꯆꯥꯅꯕ ꯇꯧꯔꯁꯦ" ꯍꯥꯏꯗꯨꯅ ꯃꯈꯣꯏ ꯄꯨꯟꯅ ꯂꯥꯛꯃꯤꯟꯅꯗꯨꯅ ꯊꯥꯔꯤꯕ ꯐꯛꯁꯥꯡꯗꯨꯗ ꯄꯔꯦꯡ ꯄꯔꯦꯡ ꯐꯝꯂꯗꯨꯅ ꯆꯥꯛ ꯆꯥꯃꯤꯟꯅꯔꯤ꯫ ꯀꯌꯥꯗ ꯐꯈ꯭ꯔꯕ ꯈꯨꯂꯥꯛꯄ ꯈꯨꯂꯥꯛꯄꯤꯅꯣ! ꯑꯣꯟꯊꯣꯛꯅꯁꯨ ꯃꯕꯨꯛ ꯃꯔꯥ ꯇꯞꯈ꯭ꯔꯦꯗ, ꯇꯞꯈ꯭ꯔꯦꯗꯀꯣ, ꯈꯜꯂꯤ ꯃꯈꯣꯏ ꯑꯅꯤꯅ꯫ ꯆꯪꯖꯔꯛꯄ ꯃꯤꯕꯨ ꯀꯌꯥꯗ ꯅꯨꯡꯁꯤꯅ ꯊꯝꯕꯤꯔꯤꯕ꯫ ꯈꯨꯂꯥꯛꯄꯤꯅ, "ꯏꯆꯥ ꯑꯅꯤꯕꯨ ꯏꯍꯥꯎ ꯍꯥꯎꯇ꯭ꯔꯕꯣ?" ꯄꯥꯏꯈꯣꯝꯕꯅ, "ꯏꯃꯥ, ꯌꯥꯝ ꯍꯥꯎꯈ꯭ꯔꯦꯗ꯫" ꯊꯥꯅꯤꯜꯅ, "ꯏꯃꯥ, ꯏꯃꯥ ꯍꯣꯏꯒꯤ ꯍꯦꯟꯖꯥꯡꯁꯤꯗꯤ ꯑꯣꯟꯊꯣꯛꯅꯁꯨ ꯍꯥꯎꯈ꯭ꯔꯦꯗ꯫ ꯀꯔꯤ ꯀꯔꯤ ꯍꯦꯟꯖꯥꯡꯅꯣꯗꯤ ꯈꯪꯖꯗꯦ꯫" ꯒꯥꯏꯆꯤꯔꯨꯏꯅ, "ꯏꯕꯨꯡ, ꯑꯅꯥꯟꯕ ꯊꯣꯡꯕꯅꯦ, ꯅꯨꯡꯉꯥꯒ꯫ ꯑꯗꯨꯕꯨ ꯏꯍꯥꯎ ꯍꯥꯎꯇ꯭ꯔꯕ꯭ꯔꯣ?" ꯊꯥꯅꯤꯜꯅ ꯅꯣꯛꯐꯦꯠ ꯇꯧꯅ, "ꯑꯣꯟꯊꯣꯛꯅ ꯍꯥꯎꯈ꯭ꯔꯦꯗ ꯏꯆꯜ, ꯑꯩꯗꯤ ꯑꯗꯨꯃꯛ ꯆꯥꯗꯨꯅ ꯂꯩꯅꯤꯡꯂꯦꯅꯦ꯫" ꯒꯥꯏꯆꯤꯔꯨꯁꯨ ꯅꯣꯛꯂꯗꯨꯅ, "ꯏꯕꯨꯡ ꯊꯥꯅꯤꯜ, ꯑꯗꯨꯗꯤꯅꯦ, ꯅꯪꯁꯨ ꯑꯩꯈꯣꯏ ꯈꯨꯟꯒꯤ ꯅꯨꯄꯤ ꯑꯃ ꯂꯧꯔꯣ, ꯑꯗꯨꯒ ꯅꯨꯡꯇꯤꯒꯤ ꯆꯥꯕ ꯐꯪꯂꯅꯤ꯫" ꯒꯥꯏꯆꯤꯔꯨꯒꯤ ꯋꯥꯗꯨ ꯇꯥꯕꯗ ꯆꯥꯃꯤꯟꯅꯔꯝꯕ ꯃꯌꯥꯝꯗꯣ ꯋꯥ ꯂꯥꯎꯅ ꯅꯣꯛꯂꯤ꯫ ꯊꯥꯅꯤꯜꯅ ꯑꯃꯨꯛ ꯃꯈꯥ ꯇꯥꯔꯛꯏ, "ꯑꯗꯨꯅ ꯐꯔꯗ꯭ꯔꯥ ꯈꯪꯗ꯭ꯔꯦꯅꯦ ꯏꯆꯜ꯫" ꯃꯌꯥꯝꯗꯨꯁꯨ ꯅꯨꯡꯉꯥꯏ ꯅꯨꯡꯉꯥꯏꯕ ꯋꯥꯔꯤ ꯀꯌꯥ ꯁꯥꯟꯅꯗꯨꯅ ꯆꯥꯛ ꯆꯥꯃꯤꯟꯅꯈ꯭ꯔꯦ꯫ ꯍꯧꯖꯤꯛꯇꯤ ꯃꯈꯣꯏ ꯃꯌꯥꯝꯗꯣ ꯆꯥꯛ ꯆꯥꯕ ꯂꯣꯏꯔꯕꯒꯤ ꯇꯨꯡꯗ ꯃꯈꯣꯏꯒꯤ ꯃꯩ ꯇꯤꯛꯐꯝꯗ ꯐꯝꯂꯗꯨꯅ ꯋꯥꯔꯤ ꯀꯌꯥ ꯑꯃꯁꯨ ꯁꯥꯟꯅꯔꯤ꯫ ꯇꯝꯄꯥꯛ ꯂꯝꯒꯤ ꯋꯥꯔꯤꯅ ꯀꯝꯗꯧꯕ, ꯆꯤꯡꯒꯤ ꯋꯥꯔꯤꯅ ꯀꯃꯥꯏꯅ ꯇꯧꯕ ꯍꯥꯏꯕꯗꯣ ꯅꯨꯡꯉꯥꯏ ꯅꯨꯡꯉꯥꯏꯅ ꯋꯥꯔꯤ ꯁꯥꯟꯅꯔꯤ꯫ ꯃꯇꯝꯗꯨꯃꯛꯇꯗ ꯈꯪꯍꯧꯗꯅ ꯀꯔꯤꯅꯣ ꯈꯪꯗꯕ ꯑꯍꯧꯕ ꯃꯈꯣꯜ ꯑꯃ ꯇꯥꯔꯛꯂꯦ꯫ ꯄꯥꯏꯈꯣꯝꯕꯅ, "ꯏꯄꯥ, ꯈꯣꯟꯖꯦꯜꯁꯤꯕꯨ ꯀꯔꯤ ꯈꯣꯟꯖꯦꯜꯅꯣ?" ꯈꯨꯂꯥꯛꯄꯗꯨꯅ, "ꯏꯆꯥꯅꯨꯄꯥ, ꯃꯁꯤꯒꯤ ꯈꯣꯟꯖꯦꯜꯁꯦ ꯅꯈꯣꯏꯅ ꯍꯥꯠꯄ ꯂꯥꯛꯂꯤꯕ ꯍꯤꯡꯆꯥꯕ ꯑꯅꯤꯗꯨꯒꯤ ꯈꯣꯟꯖꯦꯜꯅꯤꯅꯦ꯫ ꯊꯥꯅꯤꯜ, "ꯏꯄꯥꯒꯤ ꯈꯨꯟꯁꯤꯗꯤ ꯐꯅ ꯂꯥꯞꯂꯤ ꯍꯥꯏꯕꯗꯥꯏꯅꯦ?" ꯈꯨꯂꯥꯛꯄꯅ ꯑꯁꯨꯝꯅ ꯃꯈꯥ ꯇꯥꯔꯛꯂꯤ, "ꯏꯆꯥꯅꯨꯄꯥ, ꯃꯈꯣꯏꯅ ꯌꯥꯇꯥꯕ ꯃꯐꯝꯅꯦ ꯃꯁꯤꯒꯤ ꯃꯐꯝꯁꯦ꯫ ꯃꯈꯣꯏꯅ ꯈꯨꯟ ꯀꯌꯥꯕꯨ ꯃꯥꯡ ꯇꯥꯍꯟꯕꯒꯤ ꯇꯨꯡꯗ ꯃꯐꯝꯁꯤꯗ ꯂꯥꯛꯇꯨꯅ ꯄꯣꯊꯥꯔꯤꯕꯅꯤ꯫" ꯄꯥꯏꯈꯣꯝꯕꯅ, "ꯏꯄꯥ ꯈꯨꯂꯥꯛꯄ, ꯏꯄꯥꯒꯤ ꯈꯨꯟꯁꯤꯗꯤ ꯃꯈꯣꯏꯅ ꯀꯔꯤꯁꯨ ꯇꯧꯗꯕ꯭ꯔꯥ?" ꯈꯨꯂꯥꯛꯄꯗꯨꯅ, "ꯏꯆꯥꯅꯨꯄꯥ, ꯑꯩꯈꯣꯏꯒꯤ ꯈꯨꯟꯁꯦ ꯈꯣꯌꯨꯝ ꯂꯥꯏ ꯑꯃꯗꯤ ꯇꯝꯊꯤꯈ꯭ꯔꯕ ꯍꯤꯡꯆꯥꯕ ꯀꯌꯥꯅ ꯁꯦꯝꯈꯤꯕ ꯃꯐꯝꯅꯦ꯫ ꯑꯗꯨꯅ ꯃꯐꯝꯁꯤꯗꯤ ꯀꯔꯤꯁꯨ ꯁꯣꯛꯇꯦ꯫" ꯋꯥꯗꯨ ꯇꯥꯕꯗ ꯃꯈꯣꯏ ꯑꯅꯤ ꯉꯛꯄꯗ ꯂꯣꯏꯔꯦ꯫ ꯈꯨꯂꯥꯛꯄꯗꯨꯅ, "ꯀꯔꯤꯁꯨ ꯈꯟꯒꯅꯨꯀꯣ, ꯂꯥꯛꯂꯣ, ꯄꯣꯊꯥꯅꯕ ꯇꯧꯔꯁꯤ, ꯃꯇꯝꯁꯨ ꯊꯦꯡꯖꯤꯜꯂꯛꯂꯦ꯫" ꯑꯁꯤ ꯍꯥꯏꯗꯨꯅ ꯃꯈꯣꯏ ꯑꯅꯤꯕꯨ ꯄꯣꯊꯥꯍꯟꯈ꯭ꯔꯦ꯫ ꯃꯈꯣꯏ ꯑꯅꯤꯁꯨ ꯄꯣꯊꯥꯕ ꯁꯥꯗꯨꯅ ꯇꯨꯃꯤꯟꯅ ꯂꯩꯍꯧꯔꯤ꯫ ꯇꯨꯝꯕꯗꯤ ꯅꯠꯇꯦ, ꯈꯨꯂꯥꯛꯄꯗꯣ ꯊꯣꯛꯈ꯭ꯔꯕꯒꯤ ꯇꯨꯡꯗ ꯃꯈꯣꯏ ꯑꯅꯤ ꯋꯥꯔꯤ ꯀꯌꯥꯁꯨ ꯁꯥꯟꯅꯔꯤ꯫ ꯃꯐꯝꯁꯤꯗ ꯊꯣꯛꯈꯤꯕ, ꯃꯐꯝꯗꯨꯗꯒꯤ ꯈꯨꯂꯥꯛꯄꯗꯨꯅ ꯍꯦꯛ ꯊꯣꯛꯈꯤꯕꯒ ꯃꯩꯈꯨ ꯑꯣꯟꯗꯨꯅ ꯈꯨꯂꯥꯛꯄꯗꯣ ꯄꯥꯏꯈ꯭ꯔꯦ꯫ ꯃꯈꯥ ꯇꯥꯔꯛꯄ ꯋꯥꯔꯤꯗ ꯈꯨꯂꯥꯛꯄꯗꯨꯅ ꯃꯈꯣꯏ ꯑꯅꯤꯗ ꯀꯔꯤꯕꯨ ꯇꯧꯔꯛꯄ ꯍꯥꯏꯕꯗꯣ ꯑꯃꯨꯛ ꯃꯌꯥꯝ ꯄꯨꯟꯅ ꯈꯪꯃꯤꯟꯅꯔꯁꯤ꯫